ꯑꯩ ꯋꯥꯐꯝ ꯑꯍꯨꯝ ꯈꯛꯇꯪ ꯑꯩ ꯊꯝꯅꯤꯡꯉꯤ ꯑꯍꯥꯟꯕ ꯋꯥꯐꯝꯅ ꯑꯩꯈꯣꯏꯒꯤ ꯑꯊꯣꯟ ꯑꯕꯣꯟꯃꯩꯁꯤ ꯀꯅꯥꯅꯣ ꯍꯥꯏꯕ ꯄꯣꯠ ꯑꯃ ꯅꯝꯕꯔ 1 ꯅꯝꯕꯔ 2ꯗ ꯑꯩꯈꯣꯏꯒꯤ ꯃꯍꯥꯛꯁꯤ ꯀꯔꯤꯒꯤꯗꯃꯛꯇ innocent IMꯅ ꯍꯥꯠꯂꯤꯅꯣ ꯍꯥꯏꯕ ꯄꯣꯠ ꯑꯃ ꯑꯗꯨꯒ ꯅꯝꯕꯔ 3ꯗ ꯉꯔꯥꯡꯒꯤ ꯆꯤꯞ ꯃꯤꯅꯤꯁꯇꯔꯒꯤ ꯈꯣꯡꯆꯠꯇꯨꯗ ꯂꯩꯔꯤꯕ ꯁꯦꯀꯨꯔꯤꯇꯤ ꯂꯥꯞꯁꯦꯁ ꯍꯥꯏꯇꯥꯔꯦꯀꯣ ꯑꯗꯨꯒꯤ ꯃꯌꯥꯝꯗꯨꯒꯤ ꯃꯇꯥꯡ ꯑꯃ ꯑꯩ ꯊꯝꯅꯤꯡꯉꯤ ꯄꯣꯠꯁꯤ ꯈꯤꯇꯪꯗꯤ ꯁꯥꯡꯉꯤ ꯅꯩꯅꯗꯣꯏꯁꯦ ꯑꯗꯣ ꯑꯩꯅ ꯍꯥꯏꯖꯗꯣꯏꯁꯤ ꯑꯗꯣ ꯁꯥꯡꯉꯁꯨ ꯁꯥꯡꯅ ꯑꯩ ꯇꯦꯟꯁꯟꯅꯅꯕ ꯑꯩ ꯑꯗꯨꯝ ꯍꯣꯠꯅꯖꯒꯦ ꯑꯊꯣꯟ ꯑꯕꯣꯟꯃꯩꯁꯤ ꯃꯥꯁꯤ ꯀꯅꯥꯅꯣ ꯍꯥꯏꯇꯥꯔꯒꯗꯤ ꯃꯥꯁꯤ ꯑꯩꯈꯣꯏꯒꯤ ꯖꯂꯤꯔꯣꯡꯒꯤ ꯐꯨꯔꯨꯞꯁꯤꯗꯁꯨ ꯀꯥꯡꯕꯨ ꯑꯅꯤ ꯊꯣꯛꯏ ꯑꯃꯅ ꯑꯩꯈꯣꯏꯒꯤ ꯃꯥꯁꯤꯅ ꯑꯇꯣꯞꯄ ꯑꯃꯗꯣ ꯑꯩ ꯄꯟꯗ꯭ꯔꯁꯨ ꯌꯥꯔꯦ ꯃꯥꯁꯤ ꯑꯩꯈꯣꯏꯒꯤ ꯖꯂꯤꯔꯣꯡꯒꯤ ꯕꯧꯗꯤꯅ ꯍꯥꯏꯔꯤꯁꯤꯒꯤ ꯃꯥꯒꯤ ꯄ꯭ꯔꯁꯤꯗꯦꯟ ꯑꯣꯏꯔꯝꯃꯤ ꯑꯗꯨꯒ ꯍꯧꯖꯤꯛꯅ ꯑꯦꯗꯚꯥꯏꯖꯔ ꯑꯣꯏꯅ ꯊꯕꯛ ꯇꯧꯕ ꯃꯤ ꯑꯗꯨꯒ ꯇꯥꯃꯩ ꯑꯦꯁꯦꯝꯕ꯭ꯂꯤ ꯀꯟꯁꯇꯤꯇꯨꯌꯦꯟꯁꯤꯗ ꯃꯥꯁꯤ ꯑꯅꯤꯔꯛ ꯍꯟꯅ ꯃꯥꯁꯤ ꯃꯤꯔꯦꯞ ꯑꯣꯏꯔꯝꯕꯅꯤ ꯑꯗꯣ ꯃꯤꯔꯦꯞ ꯑꯣꯏꯔꯝꯃꯤ ꯑꯗꯨꯒ ꯃꯥꯁꯤ ꯃꯤꯌꯥꯝꯅ ꯌꯥꯕ ꯃꯌꯥꯝꯅꯁꯨ ꯌꯥꯝ ꯌꯥꯏꯑꯕꯀꯣ ꯃꯤꯈꯜꯗ ꯃꯥꯏ ꯄꯥꯛꯄ ꯄꯥꯛꯇꯕ ꯍꯥꯏꯗꯨꯗꯤ ꯃꯌꯥꯝꯅ ꯈꯪꯕꯤꯔꯝꯒꯅꯤ ꯉꯁꯥꯏꯒꯤ ꯇꯥꯃꯩꯗ ꯂꯦꯞꯄ ꯃꯤꯔꯦꯞꯅꯤ ꯇꯥꯃꯩꯗꯒ ꯚꯣꯠ ꯂꯦꯞꯄ ꯍꯥꯏꯁꯤꯗꯤ ꯐꯅ ꯐꯕ ꯃꯤ ꯑꯣꯏꯔꯁꯣꯕꯀꯣ ꯀꯥꯕ ꯌꯥꯕꯖꯥꯠ ꯀꯅꯥꯅ ꯍꯥꯏꯔꯒ ꯉꯁꯥꯏꯒꯤ ꯂꯥꯜꯍꯧꯕ ꯃꯌꯥꯝꯗꯨꯅ ꯊꯥꯒꯠꯂꯛꯄ ꯃꯤꯗꯣ ꯁꯦꯂꯦꯛ ꯇꯧꯕ ꯃꯤꯗꯣ ꯑꯗꯨꯅ ꯀꯥꯗꯣꯏꯅꯦꯕ ꯑꯗꯨꯅ ꯃꯥꯅ ꯀꯥꯗꯕꯩ ꯋꯥꯅꯤ ꯑꯗꯨꯒ ꯃꯥꯁꯤ ꯀꯔꯝꯕ ꯃꯤꯅꯣ ꯍꯥꯏꯔꯒꯗꯤ ꯑꯩꯈꯣꯏꯒꯤ ꯋꯥ ꯉꯥꯡꯕꯗ ꯏꯆꯪ ꯌꯥꯝ ꯊꯧꯕ ꯑꯗꯨꯒ ꯑꯆꯨꯝꯕ ꯋꯥ ꯉꯥꯡꯕ ꯑꯗꯨꯒ ꯃꯅꯤꯄꯨꯔꯁꯦ ꯆꯤꯡꯃꯤ ꯍꯥꯏꯕ ꯂꯩꯇꯦ ꯇꯝꯃꯤ ꯍꯥꯏꯕ ꯂꯩꯇꯦ ꯃꯆꯤꯜ ꯃꯅꯥꯎꯅꯤ ꯑꯩꯈꯣꯏ ꯅꯨꯡꯁꯤꯅꯅ ꯂꯩꯃꯤꯟꯅꯒꯗꯕꯅꯤ ꯑꯗꯨꯅ ꯃꯅꯤꯄꯨꯔꯗꯒꯤ ꯇꯣꯈꯥꯏ ꯇꯥꯕ ꯌꯥꯔꯣꯏ ꯍꯥꯏꯕꯁꯦ ꯃꯥꯒꯤ ꯑꯀꯟꯕ ꯈꯣꯜꯂꯥꯎꯅꯤ ꯑꯗꯨꯒꯤ ꯚꯣꯏꯁꯁꯦ ꯌꯥꯝꯅ ꯀ꯭ꯂꯤꯌꯥꯔ ꯑꯣꯏꯅ ꯉꯥꯡꯕ ꯃꯤ ꯑꯃꯅꯦꯕ ꯃꯥꯗꯧꯅ ꯆꯤꯡꯃꯤ ꯃꯔꯛꯇ ꯍꯥꯏꯇꯥꯔꯦꯀꯣ ꯑꯩꯈꯣꯏꯒꯤ ꯀꯩꯅꯣꯒ ꯃꯅꯤꯄꯨꯔꯗ ꯈꯨꯟꯗꯥꯃꯤꯟꯅꯔꯤꯕ ꯆꯤꯡꯃꯤ ꯇꯝꯃꯤ ꯃꯆꯤꯜ ꯃꯅꯥꯎꯅꯤ ꯑꯩꯈꯣꯏ ꯅꯨꯡꯁꯤꯅꯅ ꯂꯩꯃꯤꯟꯅꯒꯗꯕꯅꯤ ꯃꯅꯤꯄꯨꯔ ꯀꯥꯏꯕ ꯌꯥꯔꯣꯏꯅ ꯍꯥꯏꯕꯅꯦ ꯍꯧꯖꯤꯛꯀꯤ ꯃꯇꯝꯗ ꯂꯨꯆꯤꯡꯕ ꯑꯝꯇ ꯂꯩꯇꯦ ꯍꯧꯖꯤꯛ ꯂꯨꯆꯤꯡꯕ ꯑꯝꯇ ꯂꯩꯇꯦ ꯂꯨꯆꯤꯡꯕꯁꯦ ꯃꯥꯅꯦꯕ ꯑꯗꯨꯅ ꯃꯥꯁꯤ ꯀꯃꯥꯏꯅ ꯇꯧꯒꯦꯕꯨ ꯑꯩꯈꯣꯏꯒꯤ ꯍꯥꯏꯇꯥꯔꯦꯀꯣ ꯃꯅꯤꯄꯨꯔꯒꯤ ꯑꯄꯨꯟꯕꯒꯤ ꯁꯛꯇꯝ ꯀꯟꯅꯅꯕꯒꯤꯗꯃꯛꯇ ꯂꯩꯔꯤꯕ ꯑꯣꯔꯒꯅꯥꯏꯖꯦꯁꯟꯁꯤꯡ ꯑꯁꯤꯅ ꯃꯥꯒꯨꯝꯕꯁꯤ ꯌꯣꯛꯈꯠꯄꯒꯤ ꯇꯉꯥꯏ ꯐꯗꯕ ꯂꯩꯕꯅꯦꯕ ꯑꯗꯨꯅ ꯃꯥꯁꯤ ꯁꯤꯝꯕꯣꯜ ꯑꯃꯅꯤ ꯑꯩꯈꯣꯏ ꯄꯨꯝꯅꯃꯛꯀꯤ ꯁꯤꯝꯕꯣꯜ ꯑꯃꯅꯤ ꯑꯩꯅ ꯑꯩ ꯁꯨꯃꯥꯏꯅ ꯅꯧꯅ ꯃꯥꯒꯤ ꯃꯇꯥꯡꯗ ꯑꯩ ꯃꯁꯛ ꯇꯥꯛꯆꯔꯝꯒꯦ ꯑꯇꯣꯞꯄ ꯑꯃꯅ ꯃꯥꯁꯤ ꯑꯩꯈꯣꯏꯒꯤ ꯀꯔꯤꯒꯤꯗꯃꯛꯇ ꯍꯥꯠꯂꯤꯅꯣ ꯃꯌꯥꯝ ꯈꯪꯕꯤꯔꯝꯒꯅꯤ ꯃꯥꯅ ꯍꯥꯠꯄꯒꯤ ꯃꯔꯝꯁꯤ ꯑꯩꯈꯣꯏꯒꯤ ꯍꯟꯗꯛꯁꯤ ꯃꯥ ꯍꯥꯟꯅꯗꯒꯤ ꯍꯧꯅ ꯃꯥꯁꯤ ꯑꯗꯨꯝ ꯑꯩꯈꯣꯏꯒꯤ ꯀꯩ ꯍꯥꯏꯇꯥꯔꯦ ꯆꯤꯡꯒ ꯇꯝꯒꯒꯤ ꯃꯔꯛꯇ ꯅꯨꯡꯁꯤꯅꯕꯒꯤ ꯃꯔꯤ ꯂꯩꯅꯕ ꯁꯤ ꯄꯥꯝꯗꯕ ꯃꯌꯥꯝ ꯑꯃ ꯂꯩ ꯗꯦꯟ ꯑꯗꯒꯤꯗꯤ innocent IMꯅ ꯆꯠꯊꯔꯛꯄ ꯃꯥꯒꯤ ꯊꯕꯛ ꯃꯌꯥꯝ ꯊꯧꯔꯝ ꯃꯌꯥꯝꯁꯤꯡꯁꯦ ꯃꯁꯤꯗ ꯃꯥꯅ ꯌꯥꯅꯤꯡꯗꯕ ꯃꯌꯥꯝ ꯑꯃꯁꯨ ꯌꯥꯎꯏ ꯑꯗꯨ ꯃꯥꯅ ꯐꯣꯡꯅ ꯍꯦꯛ ꯍꯥꯏꯕꯒꯨꯝꯕ ꯑꯗꯨ ꯈ꯭ꯋꯥꯏꯗꯒꯤ ꯃꯔꯨ ꯑꯣꯏꯕꯗꯤ ꯍꯟꯗꯛꯇ ꯑꯩꯈꯣꯏꯒꯤ ꯀꯩꯅꯣꯒꯤꯗ ꯂꯣꯀꯦꯜ ꯍꯥꯏꯇꯥꯔꯦꯀꯣ ꯂꯣꯀꯦꯜꯒꯤ ꯍꯥꯏꯒꯗ꯭ꯔꯥ ꯗꯦꯟ ꯑꯗꯩ ꯏꯝꯐꯥꯜꯗ ꯍꯥꯏꯒꯗ꯭ꯔꯥ ꯃꯅꯤꯄꯨꯔ ꯏꯝꯐꯥꯜꯗ ꯕꯦꯁ ꯇꯧꯕ ꯏꯂꯦꯛꯇ꯭ꯔꯣꯅꯤꯛ ꯃꯦꯗꯤꯌꯥ ꯈꯔꯗ ꯃꯥꯁꯤ ꯏꯟꯇꯔꯚ꯭ꯌꯨꯗ ꯀꯩꯅꯣꯗ ꯗꯤꯁꯀꯁꯟꯗ ꯌꯥꯎꯋꯦꯕ ꯌꯥꯎꯕꯁꯤ ꯀꯔꯤ ꯃꯇꯥꯡꯗꯅꯣ ꯍꯥꯏ ꯀꯥꯟꯗ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯕꯤꯜꯁꯦ ꯁꯤꯒꯤ ꯃꯇꯥꯡꯗ ꯃꯥꯁꯦ ꯈꯟꯅ ꯅꯩꯅꯕ ꯌꯥꯎꯋꯦꯕ ꯈꯟꯅ ꯅꯩꯅꯕꯗꯨꯗ ꯃꯥꯅ ꯍꯥꯏꯈꯤꯕꯁꯦ ꯃꯁꯤꯗ ꯑꯩꯈꯣꯏꯒꯤ innocent IMꯒꯨꯝꯕ ꯍꯥꯏꯒꯗ꯭ꯔꯥ ꯅꯠꯇ꯭ꯔꯒꯅ ꯀꯥꯡꯕꯨ ꯈꯔꯗꯗꯤ ꯌꯥꯝ ꯊꯃꯣꯏ ꯁꯣꯛꯄ ꯑꯣꯏꯖꯥꯠꯅꯤꯗ ꯌꯥꯝ ꯊꯃꯣꯏ ꯁꯣꯛꯄ ꯍꯥꯏꯗꯨꯕꯨ ꯃꯁꯤꯒꯤꯁꯤ ꯌꯥꯝꯅ ꯑꯉꯛꯄ ꯃꯑꯣꯡꯗ ꯋꯥ ꯌꯥꯝ ꯍꯥꯏ ꯃꯥꯅ ꯍꯥꯏ ꯑꯩꯈꯣꯏꯒꯤ ꯃꯥꯅ ꯍꯥꯏꯕꯁꯤꯡꯁꯤꯗꯕꯀꯣ ꯕꯤꯜ ꯑꯁꯤꯒꯤꯗꯃꯛ ꯇꯝꯒꯤ CSOꯁꯤꯡꯅ ꯌꯥꯅꯤꯡꯗꯕꯒꯤ ꯋꯥꯁꯦ ꯉꯥꯡꯕꯁꯦ ꯃꯥꯅ ꯉꯥꯡꯒꯅꯨ ꯃꯗꯨ ꯉꯥꯡꯉꯒ ꯇꯝꯗꯅ ꯉꯥꯡꯉꯤꯅꯤꯀꯣ ꯇꯝꯗ ꯍꯥꯏꯔꯝꯃꯤꯅꯤꯀꯣ ꯉꯥꯡꯉꯒ ꯑꯣꯏꯁꯨ ꯑꯣꯏꯔꯣꯏꯗꯕ ꯕꯤꯜ ꯑꯃꯒꯤꯗꯃꯛꯇ ꯏꯆꯝ ꯆꯝꯕ ꯅꯥꯒꯥꯒꯤ ꯃꯤꯆꯝ ꯃꯌꯥꯝꯁꯤꯅ ꯂꯥꯟꯅ ꯂꯧꯈꯤꯅꯤ ꯑꯗꯨꯅ ꯋꯥ ꯉꯥꯡꯕꯤꯅꯨ ꯁꯤ ꯃꯥ ꯌꯥꯝ ꯀꯟꯅ ꯍꯥꯏ ꯁꯤ ꯄꯣꯠꯁꯤꯃ ꯂꯩꯀꯣ ꯑꯗꯒꯤꯗꯤ ꯇ꯭ꯔꯥꯏꯕꯦꯜꯒꯤ ꯍꯧꯖꯤꯛꯀꯤ ꯍꯤꯜ ꯑꯦꯔꯤꯌꯥ ꯀꯃꯤꯇꯤꯒꯤ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯑꯅꯧꯕ ꯕꯤꯜꯁꯤ ꯀꯃꯥꯏꯅ ꯇꯧꯒꯦꯕꯨ ꯃꯁꯤ ꯑꯩꯈꯣꯏꯒꯤ ꯃꯅꯤꯄꯨꯔ ꯃꯤꯌꯥꯝꯒꯤ ꯅꯠꯇꯦ ꯏꯂꯦꯛꯁꯟꯒꯤꯗꯃꯛꯇ MLA ꯈꯔꯅ ꯊꯧꯔꯥꯡ ꯇꯧꯔꯒ ꯄꯨꯊꯣꯛꯄꯅꯤ ꯍꯥꯏꯕ ꯄꯣꯠ ꯁꯨꯝꯁꯨ ꯌꯥꯎꯏ ꯑꯗꯨꯒ ꯃꯥꯅ ꯍꯥꯏꯁꯤ ꯉꯁꯥꯏꯒꯤ ꯑꯦꯁꯦꯝꯕ꯭ꯂꯤꯒꯤ ꯃꯤꯐꯝꯁꯤ ꯀꯃꯥꯏꯅ ꯇꯧꯒꯦ ꯈꯨꯜ ꯑꯃꯒꯤ ꯃꯤꯇꯤꯡ ꯅꯠꯇꯦ ꯃꯥ ꯍꯥꯏꯁꯤꯀꯣ ꯈꯨꯜ ꯑꯃꯒꯤ ꯃꯤꯇꯤꯡ ꯅꯠꯇꯦ ꯃꯁꯤꯒꯤ ꯀꯟꯗꯛ ꯑꯣꯐ ꯕꯤꯖꯤꯅꯦꯁ ꯂꯩ ꯑꯗꯨꯅ ꯃꯗꯨ ꯍꯤꯜ ꯑꯦꯔꯤꯌꯥ ꯀꯃꯤꯇꯤꯅ ꯈꯪꯒꯗꯕꯅꯤ ꯃꯗꯨ ꯄꯨꯊꯣꯛ ꯍꯥꯏꯗꯨ ꯂꯥꯜꯂꯤ ꯁꯤꯅꯦꯕ ꯃꯗꯨ ꯀꯩꯒꯤꯅꯣ ꯍꯥꯏꯀꯥꯟꯗ ꯃꯗꯨꯒꯤ ꯕꯤꯜꯗꯨꯗꯤ ꯑꯩꯈꯣꯏꯒꯤ ꯏꯁꯇꯦꯠꯀꯤ ꯑꯣꯏꯕ ꯕꯤꯜ ꯀꯩꯅꯣ ꯅꯠꯇꯦꯕ ꯃꯉꯝꯗ ꯂꯩꯇꯦꯕ ꯃꯗꯨ ꯄꯥꯔꯂꯤꯌꯥꯃꯦꯟꯇ ꯇꯧꯒꯗꯕꯅꯤꯅ ꯃꯥꯅ ꯌꯥꯝ ꯀꯟꯅ ꯍꯥꯏꯌꯦꯕ ꯑꯗꯨꯅ ꯃꯗꯨꯅ ꯃꯔꯝ ꯑꯣꯏꯔꯒ ꯑꯩꯈꯣꯏ ꯃꯁꯦꯜꯁꯦ ꯅꯨꯡꯁꯤꯅꯗꯅꯕ ꯑꯣꯏ ꯃꯅꯤꯄꯨꯔ ꯊꯨꯒꯥꯏꯅꯅꯕ ꯑꯣꯏ ꯁꯦ ꯃꯥ ꯃꯁꯥꯅ ꯐꯖꯅ ꯍꯥꯏꯔꯝꯃꯦꯕ ꯑꯗꯨ ꯍꯥꯏꯕꯗꯣ
ꯊꯃꯣꯏ ꯁꯣꯛꯄ ꯀꯥꯡꯕꯨꯅꯗꯤ ꯃꯥꯒꯤ ꯃꯊꯛꯇ ꯊꯕꯛ ꯈꯔ ꯇꯧꯔꯛꯄ ꯌꯥꯏꯁꯦ ꯑꯩꯈꯣꯏ ꯑꯗꯨꯝ ꯈꯪꯕ ꯑꯗꯨꯝ ꯍꯧꯈ꯭ꯔꯦꯕ ꯑꯗꯨꯝ ꯃꯇꯝꯗꯨꯗ ꯑꯩꯈꯣꯏꯁꯦ ꯃꯥꯁꯦ ꯒꯃꯦꯟꯅ ꯃꯁꯤꯗ ꯃꯥ ꯄ꯭ꯔꯣꯇꯦꯛꯁꯟ ꯄꯤꯅꯕ ꯊꯧꯔꯥꯡ ꯐꯥꯎ ꯇꯧ ꯌꯥꯔꯕꯅꯦꯕ ꯃꯥꯅ ꯉꯥꯡꯉꯤꯕ ꯄꯣꯠꯇꯨꯗ ꯊꯧꯔꯥꯡ ꯐꯥꯎ ꯇꯧꯕ ꯌꯥꯔꯕꯅꯦꯕ ꯑꯩꯈꯣꯏ ꯃꯅꯤꯄꯨꯔ ꯒꯃꯦꯟꯁꯤ ꯃꯤ ꯍꯥꯠꯄꯗ ꯌꯥꯎꯗ꯭ꯔꯒꯁꯨꯕꯀꯣ ꯃꯤ ꯀꯟꯕꯒꯤ ꯊꯕꯛꯇꯗꯤ ꯑꯩ ꯏꯇꯧ ꯇꯧꯗꯕ꯭ꯔꯥ ꯍꯥꯏꯅ ꯈꯜꯂꯤ ꯃꯥꯒꯨꯝꯕ ꯂꯨꯆꯤꯡꯕ ꯑꯃ ꯃꯗ ꯁꯤꯀꯨꯔꯤꯇꯤ ꯄꯤꯔꯒ ꯃꯇꯝ ꯆꯥꯅ ꯀꯜꯍꯧꯕ ꯍꯥꯏꯕꯁꯦ ꯃꯁꯤ ꯇꯉꯥꯏ ꯐꯗꯕ ꯂꯩꯕꯅꯦ ꯑꯩꯈꯣꯏꯒꯤ ꯊꯃꯣꯏꯗ ꯐꯥꯎꯔꯀꯥꯟꯗ ꯃꯁꯤꯒꯤ ꯅꯨꯄꯥꯁꯤ ꯅꯣꯡꯃꯗꯤ ꯁꯣꯏꯗꯅ innocent I am ꯅ ꯍꯥꯠꯂꯔꯅꯤꯁꯦ ꯑꯩꯈꯣꯏꯅ ꯈꯪꯈ꯭ꯔꯕꯅꯦꯕ ꯈꯪꯕꯁꯦ ꯒꯃꯦꯟꯗꯤ ꯈꯪꯗꯕ꯭ꯔꯥ ꯁꯤꯅꯤ ꯒꯃꯦꯟ ꯈꯪꯗꯕ꯭ꯔꯥ ꯀꯩꯗꯧ ꯂꯩꯒꯦ ꯁꯤꯅꯦꯕ ꯑꯗꯣ ꯃꯥꯕꯨ ꯀꯔꯤꯒꯤꯗꯃꯛꯇ ꯁꯤꯀꯨꯔꯤꯇꯤ ꯀꯚꯔ ꯇꯧꯗ꯭ꯔꯤꯕꯅꯣ ꯍꯥꯏꯕ ꯄꯣꯠ ꯑꯃ ꯁꯤꯗ ꯂꯥꯛꯑꯦꯕ ꯗꯦꯟ ꯑꯇꯣꯞꯄ ꯑꯃꯅ ꯉꯔꯥꯡꯒꯤ ꯁꯤꯀꯨꯔꯤꯇꯤꯒꯤ ꯂꯥꯞꯁꯦꯁ ꯃꯇꯥꯡꯗꯣ ꯑꯩ ꯊꯧꯗꯣꯛꯇꯨꯗꯗꯤ ꯆꯠꯄꯗꯤ ꯆꯠꯇꯦ ꯑꯗꯣ ꯃꯌꯥꯝꯗꯒꯤ ꯁꯨꯝ ꯀꯂꯦꯛꯁꯟ ꯇꯧꯕꯒꯤ ꯄꯥꯎꯗꯣ ꯑꯩ ꯇꯝꯖꯒꯦ ꯑꯩꯈꯣꯏꯒꯤ ꯃꯥꯁꯤ ꯒꯣ ꯇꯨ ꯍꯤꯜꯁꯀꯤ ꯊꯧꯔꯝꯁꯤ ꯌꯥꯎꯅꯕꯒꯤꯗꯃꯛꯇ ꯃꯥꯁꯤ ꯃꯐꯝꯗꯨꯗ ꯂꯥꯛꯄꯅꯤ ꯄ꯭ꯂꯦꯒ꯭ꯔꯥꯎꯟꯗꯨꯗ ꯂꯥꯛꯄꯅꯤ ꯃꯣꯏꯅ ꯄꯣꯂꯣ ꯒ꯭ꯔꯥꯎꯟꯁꯨ ꯑꯗꯨꯝ ꯍꯥꯏ ꯍꯦꯗ ꯀ꯭ꯋꯥꯔꯇꯔꯗ ꯂꯩꯕ ꯄꯣꯂꯣ ꯒ꯭ꯔꯥꯎꯟ ꯉꯔꯥꯡꯒꯤ ꯆꯤꯐ ꯃꯤꯅꯤꯁꯇꯔꯅ ꯁꯪꯒꯥꯔꯤꯕ ꯃꯐꯝꯗꯨꯗꯅꯤ ꯑꯗꯨꯒꯤ ꯊꯧꯔꯝꯗꯨꯗ ꯃꯥꯁꯤ ꯌꯥꯎꯕ ꯂꯥꯛꯄꯅꯤ ꯑꯗꯣ ꯆꯤꯐ ꯃꯤꯅꯤꯁꯇꯔꯁꯤ ꯑꯩꯈꯣꯏꯒꯤ 50 ꯕꯦꯗꯦꯠꯀꯤ ꯀꯩꯅꯣꯒꯤ ꯍꯣꯁꯄꯤꯇꯥꯜꯒꯤ ꯃꯐꯝ ꯑꯃ ꯁꯪꯒꯥꯔꯨꯕ ꯗꯦꯟ ꯑꯗꯩ ꯑꯣꯛꯁꯤꯖꯦꯟ ꯄ꯭ꯂꯥꯟꯗꯨ ꯁꯪꯒꯥꯔꯨꯔꯒ ꯂꯣꯏꯔꯒ ꯂꯥꯛꯄꯒꯤ ꯂꯝꯕꯤꯗ ꯍꯥꯏꯇꯥꯔꯦꯀꯣ ꯃꯐꯝꯗꯨꯃꯛꯇꯤ ꯌꯧꯗ꯭ꯔꯤꯉꯩ ꯃꯔꯛꯇꯨꯗ ꯒꯦꯠ ꯃꯌꯥꯗꯨꯅꯤꯀꯣ ꯃꯦꯟ ꯒꯦꯠ ꯃꯌꯥꯗꯨꯗꯅꯤꯀꯣ ꯇꯧꯅꯔꯤꯁꯦ ꯃꯦꯟ ꯒꯦꯠ ꯑꯁꯤ ꯀꯦꯝꯄꯁꯇꯨꯒꯤ ꯃꯅꯨꯡꯗꯅꯦꯕꯀꯣ ꯃꯗꯨꯗ ꯄꯨꯂꯤꯁ ꯄꯥꯔꯁꯣꯅꯦꯜ ꯃꯌꯥꯝꯁꯨ ꯂꯩ ꯗꯦꯟ ꯑꯋꯥꯡꯕ ꯊꯥꯛꯀꯤ ꯄꯨꯂꯤꯁ ꯑꯣꯐꯤꯁꯥꯔ ꯂꯩ SI ꯂꯩ ꯑꯇꯩ ꯂꯩ CRPF ꯂꯩ ꯑꯁꯥꯝ ꯔꯥꯏꯐꯜꯁꯀꯤ ꯄꯥꯔꯁꯣꯅꯦꯜꯁꯤꯡ ꯂꯩ ꯃꯅꯤꯄꯨꯔ ꯄꯨꯂꯤꯁ ꯀꯃꯥꯟꯗꯣꯒꯤ ꯃꯌꯥꯝ ꯑꯃ ꯂꯩ ꯃꯤꯖꯝ ꯃꯌꯥꯝꯁꯨ ꯂꯩ ꯑꯗꯨꯒꯤ ꯃꯃꯥꯡꯗꯨꯗ ꯑꯕꯣꯟꯕꯩꯁꯤ ꯐꯥꯔꯒ ꯄꯨꯅꯕ ꯍꯣꯠꯅꯕ ꯃꯁꯤꯗ ꯏꯟꯅꯕ ꯈꯣꯠꯅꯕ ꯃꯇꯦꯛ ꯈꯔ ꯇꯧꯕꯗꯣ ꯄꯨꯂꯤꯁ ꯄꯥꯔꯁꯣꯅꯦꯜꯁꯤꯡꯅ ꯎꯏ ꯍꯥꯏꯕꯁꯦ ꯑꯩꯈꯣꯏꯒꯤꯗ ꯄꯥꯎ ꯇꯝꯕꯗ ꯈꯪꯉꯦꯕ ꯃꯌꯥꯝꯅ ꯑꯗꯨꯒ ꯃꯗꯨꯗ ꯌꯥꯎꯕ SI ꯑꯃꯅ SI ꯑꯃꯒꯤ ꯃꯅꯥꯀꯣꯡꯗ ꯐꯥꯔꯒ ꯄꯨꯔꯤꯕ ꯃꯤꯗꯨꯅ ꯀꯩꯅꯣꯝꯃ ꯍꯥꯏꯔꯝꯕꯒꯤ ꯄꯥꯎ ꯐꯥꯎ ꯑꯩꯈꯣꯏ ꯑꯗꯨꯝ ꯃꯌꯥꯝꯅ ꯑꯎꯕ ꯄꯥꯎꯃꯤꯁꯤꯡꯅ ꯑꯩꯈꯣꯏꯗ ꯐꯣꯡꯗꯣꯛꯄ ꯂꯩꯌꯦꯕ ꯁꯤꯃ ꯂꯩꯌꯦꯕ ꯑꯗꯣ ꯑꯩꯅ ꯍꯥꯏꯕꯅ ꯑꯣꯅꯔꯦꯕꯜ ꯆꯤꯐ ꯃꯤꯅꯤꯁꯇꯔꯒꯤ ꯊꯧꯔꯝ ꯑꯃꯅꯤ ꯗꯦꯟ ꯃꯅꯤꯄꯨꯔꯗ ꯂꯩꯔꯤꯕ ꯐꯣꯔꯁ ꯃꯌꯥꯝꯁꯦ ꯈꯥꯏꯕꯣꯛ ꯑꯃꯗꯨꯗ ꯁꯤꯖꯤꯟꯅꯔꯤꯅꯦꯕ ꯃꯗꯨꯒꯤ ꯃꯃꯥꯡꯗꯨꯗꯒꯤ ꯃꯤ ꯑꯃꯕꯨ ꯅꯝꯐꯨ ꯍꯥꯐꯨꯗ ꯃꯣꯏ ꯑꯃꯠꯇꯁꯨ ꯅꯠꯇꯕ 4-5 ꯆꯪꯉꯒ ꯆꯤꯡꯊꯣꯛꯄ ꯐꯥꯔꯒ ꯄꯨꯕꯗ ꯃꯅꯤꯄꯨꯔ ꯄꯨꯂꯤꯁꯅ ꯈꯪꯍꯧꯗꯦꯅ ꯍꯥꯏꯕ ꯑꯣꯔ ꯅꯠꯇ꯭ꯔꯒꯅ ꯎꯍꯧꯗꯦꯅ ꯍꯥꯏꯕ ꯗꯦꯟ ꯑꯁꯥꯝ ꯔꯥꯏꯐꯜꯁꯅ ꯗꯦꯟ ꯑꯇꯣꯞꯄ ꯃꯌꯥꯝ CRPFꯀꯤ ꯄꯥꯔꯁꯣꯅꯦꯜꯁꯤꯡꯅ ꯌꯦꯡꯉꯒ ꯂꯩꯍꯧꯕ ꯍꯥꯏꯕꯁꯦ ꯑꯩꯈꯣꯏ ꯃꯅꯤꯄꯨꯔꯗ ꯃꯤꯆꯝ ꯍꯥꯏꯇꯥꯔꯦꯀꯣ ꯃꯤꯆꯝ ꯃꯤꯌꯥꯝꯒꯤ ꯄꯨꯟꯁꯤꯁꯤ ꯀꯃꯥꯏꯅ ꯇꯧ ꯀꯟꯗꯣꯏꯅꯣ ꯀꯃꯥꯏꯅ ꯉꯥꯛꯀꯗꯣꯏꯅꯣ ꯁꯤꯅꯦꯕ ꯂꯩꯄꯥꯛꯀꯤꯗꯃꯛꯇ ꯑꯆꯨꯝꯕ ꯋꯥꯐꯝ ꯈꯔ ꯍꯥꯏꯕꯁꯦ ꯀꯃꯥꯏꯅ ꯇꯧꯅ ꯍꯥꯏꯅꯤꯡꯒꯗꯣꯏꯅꯣꯕ ꯑꯩꯈꯣꯏꯁꯨ ꯅꯨꯡꯉꯥꯏꯔꯦ ꯑꯩꯈꯣꯏꯁꯨ ꯆꯤꯟꯁꯤ ꯐꯣꯠꯄ ꯇꯥꯕꯅꯦꯕ ꯍꯥꯏꯔ ꯇꯥꯕꯅꯦꯕ ꯀꯔꯤꯒꯤꯅꯣ ꯍꯥꯏꯀꯥꯟꯗ ꯊꯋꯥꯏꯗꯒꯤ ꯍꯦꯟꯕ ꯂꯩꯇꯕꯅꯤꯅ ꯃꯤꯁꯤ ꯋꯥ ꯉꯥꯡꯕ ꯀꯤꯔꯅꯦꯕ ꯍꯧꯖꯤꯛꯇꯤ ꯌꯦꯡꯕꯤꯔꯣꯗꯅ innocent I am ꯅ ꯍꯥꯠꯈꯤꯕ ꯃꯤꯁꯤ ꯀꯌꯥꯝ ꯌꯥꯝꯈ꯭ꯔꯦ ꯌꯦꯡꯉꯣ ꯑꯦꯁꯥꯁꯤꯅꯦꯠ ꯇꯧꯈꯤꯕ ꯃꯤ ꯀꯌꯥꯝ ꯌꯥꯝꯈ꯭ꯔꯦ ꯌꯦꯡꯉꯣ ꯃꯣꯏꯒꯤ ꯃꯥꯌꯣꯛꯇ ꯋꯥ ꯉꯥꯡꯕꯩꯅꯤꯅ ꯂꯩꯈꯤꯗ꯭ꯔꯕ ꯑꯩꯈꯣꯏꯒꯤ ꯋꯥꯖꯥ ꯂꯤꯁꯥꯡ ꯀꯩꯁꯤꯡꯗ ꯀꯌꯥꯔꯛ ꯑꯦꯝꯕꯨꯁ ꯇꯧꯈꯤ ꯗꯦꯟ ꯎꯅꯥꯎꯁꯨꯡ ꯀꯩꯁꯤꯡꯗ ꯀꯌꯥꯔꯛ ꯑꯦꯝꯕꯨꯁ ꯇꯧꯈꯤ ꯗꯦꯟ ꯑꯇꯩ ꯁꯤꯚꯤꯜ ꯑꯩꯈꯣꯏꯒꯤ ꯀꯩꯅꯣ ꯃꯌꯥꯝ ꯄꯨꯂꯤꯁ ꯃꯌꯥꯝꯗ ꯗꯦꯟ ꯑꯗꯒꯤꯗꯤ ꯑꯁꯥꯝ ꯔꯥꯏꯐꯜꯁꯇ ꯃꯣꯏ ꯃꯌꯥꯝꯅ ꯑꯦꯝꯕꯨꯁ ꯇꯧꯔꯒ ꯍꯥꯠꯈꯤꯕ ꯃꯌꯥꯝꯁꯤ ꯌꯦꯡꯕꯤꯔꯣꯗꯅ ꯌꯥꯝꯅ ꯄꯣꯠꯅꯦꯕ ꯑꯗꯒꯤꯗꯤ ꯃꯇꯝ ꯑꯃꯒꯤ ꯃꯅꯤꯄꯨꯔꯒꯤ ꯆꯤꯐ ꯃꯤꯅꯤꯁꯇꯔ ꯑꯣꯏꯔꯝꯕ ꯌꯪꯃꯥꯆꯣ ꯁꯩꯖꯥ ꯃꯣꯏꯅ ꯑꯁꯥꯁꯤꯅꯦꯠ ꯇꯧꯈꯤꯕꯅꯤ ꯈꯪꯉꯤꯕ ꯅꯠꯇ꯭ꯔꯣ ꯑꯗꯒꯤꯗꯤ ꯗꯦꯟ ꯑꯩꯈꯣꯏꯒꯤ ꯀꯁꯣꯝ ꯈꯨꯂꯦꯟꯒꯤ SDO ꯑꯣꯏꯔꯝꯕ ꯑꯩꯈꯣꯏꯒꯤ ꯊꯤꯉꯥꯝ ꯀꯤꯁꯟ ꯗꯥꯛꯇꯔ ꯀꯤꯁꯟ ꯑꯗꯨꯒ ꯃꯥꯒ ꯂꯣꯏꯅꯕ ꯑꯅꯤꯁꯨ ꯅꯨꯡꯅ ꯁꯨꯒꯥꯏꯔ ꯍꯥꯠꯂꯤꯗꯨꯅꯦꯕ ꯍꯥꯠꯂꯒ ꯐꯥꯔ ꯄꯨꯔ ꯍꯥꯠꯂꯝꯃꯤꯗꯨꯅꯦꯕ ꯁꯨꯃꯥꯏꯅ ꯇꯧꯗꯅ ꯃꯤꯍꯥꯠ ꯃꯤꯄꯨꯟ ꯃꯌꯥꯝ ꯑꯃ ꯆꯠꯊꯔꯤꯅꯦꯕ ꯑꯗꯒꯤꯗꯤ ꯗꯦꯟ ꯅꯍꯥꯟꯒꯤꯗꯨꯗꯒꯤ ꯄꯣꯠꯇꯣ ꯑꯃꯨꯛ ꯂꯥꯛꯑꯁꯦꯕꯀꯣ ꯍꯧꯖꯤꯛꯀꯤ ꯄꯣꯠꯇꯨꯗ ꯉꯔꯥꯡꯒꯤ ꯄꯣꯠꯇꯣ ꯑꯃꯨꯛ ꯂꯥꯛꯑꯁꯦꯕ ꯍꯧꯖꯤꯛꯀꯤ ꯀꯩꯅꯣꯁꯤ ꯑꯕꯣꯝꯕꯩꯁꯤ ꯖꯤꯞꯁꯤ ꯑꯃꯗ ꯐꯥꯔꯒ ꯄꯨꯔꯦ ꯑꯗ ꯀꯔꯥꯏꯋꯥꯏꯗ ꯉꯁꯥꯏꯒꯤ ꯖꯤꯞꯁꯤꯁꯤ ꯄꯥꯏꯔꯒ ꯆꯠꯄ ꯌꯥꯄꯣꯟꯇꯦ ꯂꯝꯍꯥꯡꯗ ꯊꯧꯕ ꯌꯥꯄꯣꯟꯇꯦ ꯁꯦꯀꯨꯔꯤꯇꯤ ꯐꯣꯔꯁ ꯃꯌꯥꯝ ꯑꯃ ꯂꯩꯕꯗꯨꯒꯤ ꯃꯃꯥꯡꯗꯨꯗ ꯃꯥꯁꯤ ꯐꯥꯔꯒ ꯄꯨꯔꯤ ꯆꯤꯡꯉ ꯄꯨꯔꯤꯅꯦ ꯃꯥ ꯑꯕꯣꯝꯕꯩꯁꯨ ꯈꯪꯒꯅꯤ ꯑꯩꯁꯤ ꯐꯥꯔꯤꯅꯦꯅ ꯑꯗꯣ ꯃꯥꯒꯤ ꯀꯩꯒꯨꯝꯕ ꯈꯔꯗꯤ ꯃꯥꯁꯨ ꯋꯥꯉꯥꯡꯒꯅꯤ ꯑꯣꯔ ꯅꯠꯇ꯭ꯔꯒꯅ ꯃꯥꯁꯨ ꯃꯨꯞꯃꯦꯟ ꯈꯔꯗꯤ ꯂꯩꯐꯝ ꯊꯣꯛꯑꯦꯁꯤ ꯑꯩꯈꯣꯏ ꯊꯥꯖꯩꯌꯦꯕꯀꯣ ꯃꯗꯨꯒꯤ ꯃꯔꯛꯇꯨꯗ ꯃꯥꯁꯤ ꯖꯤꯞꯁꯤꯗ ꯍꯥꯞꯄꯒ ꯀꯤꯂꯣꯃꯤꯇꯔ 30ꯃꯨꯛꯅꯦꯕ ꯄꯨꯔꯤꯁꯤ 30ꯃꯨꯛꯁꯤ ꯄꯨꯔꯒ ꯀꯗꯥꯏꯗ ꯄꯨꯔꯦ ꯃꯥꯒꯤ ꯃꯌꯨꯝꯒꯤ ꯃꯐꯝ ꯍꯥꯏꯇꯥꯔꯦꯀꯣ ꯃꯥꯒꯤ ꯄꯣꯛꯅꯐꯝ ꯂꯝꯗꯝꯁꯦ ꯃꯌꯥꯝꯅ ꯑꯗꯨꯝ ꯑꯩꯈꯣꯏꯒꯤ ꯈꯪꯕꯤꯔꯝꯒꯅꯤ ꯃꯥꯒꯤ ꯄꯣꯛꯅꯐꯝ ꯂꯝꯗꯝꯗꯨꯗ ꯃꯥꯁꯤ ꯑꯗꯣꯝꯗ ꯐꯥꯎꯔꯒ ꯄꯨ ꯀꯥꯟꯗ ꯑꯗꯨꯒꯤ ꯃꯌꯥꯝꯗꯣ ꯈꯨꯟꯃꯤ ꯃꯌꯥꯝꯁꯤꯡꯗꯣ ꯅꯨꯄꯤ ꯃꯌꯥꯝꯅ ꯍꯧꯔꯛꯑꯒ ꯖꯤꯞꯁꯤꯁꯤ ꯊꯠꯂꯦꯕ ꯄꯨꯕ ꯌꯥꯔꯣꯏꯅ ꯃꯥ ꯍꯥꯠꯄ ꯌꯥꯔꯣꯏ ꯄꯨꯕ ꯌꯥꯔꯣꯏ ꯐꯥꯕ ꯌꯥꯔꯣꯏꯅ ꯍꯧꯔꯛꯄꯗꯒꯤ ꯒꯥꯔꯤꯁꯤ ꯃꯃꯥꯏ ꯑꯃꯨꯛ ꯂꯩꯔꯒ ꯂꯝꯕꯤ ꯑꯃꯗ ꯆꯠꯊꯣꯛꯑꯒ ꯀꯥꯞꯄ ꯍꯥꯠꯂꯝꯕꯅꯦꯕ ꯁꯤ ꯄꯣꯠꯁꯤ ꯂꯩꯔꯤꯁꯦ ꯑꯗꯨ ꯑꯣꯏꯔꯒꯗꯤ ꯃꯤꯆꯝ ꯃꯤꯌꯥꯝꯅꯗꯤ ꯈꯪꯉꯤ ꯑꯗꯨꯒ ꯑꯩꯈꯣꯏꯒꯤ ꯐꯣꯔꯁꯅꯗꯤ ꯑꯗꯨ ꯔꯦꯁꯀ꯭ꯌꯨ ꯇꯧꯅꯕ ꯊꯧꯔꯥꯡ ꯑꯃ ꯇꯧꯈꯤꯗꯦ
ꯀꯗꯥꯏꯗꯅꯣ ꯑꯩꯈꯣꯏꯒꯤ ꯆꯤꯡꯗ ꯂꯣ ꯂꯩꯌꯦꯁꯤ ꯀꯗꯥꯏꯗꯅꯣ ꯆꯤꯡꯗ ꯂꯣ ꯂꯩꯌꯦꯁꯤ ꯀꯗꯥꯏꯗꯅꯣꯕ ꯒꯣ ꯇꯨ ꯍꯤꯜꯁꯀꯤ ꯂꯥꯏꯔꯤꯕ ꯒꯣ ꯇꯨ ꯍꯤꯜꯁ ꯍꯥꯏꯁꯤ ꯀꯩꯅꯣ ꯆꯤꯡꯃꯤꯁꯤꯡ ꯆꯥꯎꯈꯠꯅꯕꯒꯤꯗꯃꯛꯇꯅꯦꯕ ꯑꯗꯣ ꯆꯥꯎꯈꯠꯅꯅꯕ ꯍꯣꯠꯅꯕꯗ ꯈ꯭ꯋꯥꯏꯗꯒꯤ ꯃꯔꯨꯑꯣꯏꯕ ꯃꯆꯥꯛ ꯑꯃ ꯑꯣꯏꯔꯤꯗꯨꯗꯤ ꯉꯁꯥꯏꯒꯤ ꯃꯤꯌꯥꯝꯒꯤ ꯄꯨꯟꯁꯤ ꯆꯤꯡꯗ ꯂꯩꯔꯤꯕ ꯈꯨꯟꯗꯥꯔꯤꯕ ꯃꯤꯌꯥꯝꯒꯤ ꯄꯨꯟꯁꯤꯁꯦ ꯏꯪꯅ ꯆꯤꯛꯅ ꯅꯨꯡꯉꯥꯏ ꯌꯥꯏꯐꯅ ꯑꯀꯤ ꯇꯨꯖꯪꯕ ꯌꯥꯎꯗꯅ ꯂꯩꯕ ꯄꯨꯟꯁꯤꯔꯣꯜ ꯑꯃ ꯍꯤꯡꯕꯗꯨꯅꯦꯕ ꯑꯗꯨꯅꯅꯤ ꯑꯩꯅ ꯒꯣ ꯇꯨ ꯍꯤꯜꯁ ꯂꯥꯏꯔꯤ ꯃꯤꯌꯥꯝꯒꯤ ꯄꯨꯟꯁꯤ ꯁꯦꯞ ꯇꯧꯅꯅꯕ ꯃꯐꯝꯗꯨꯗ ꯑꯣꯔ ꯅꯠꯇ꯭ꯔꯒꯅ ꯆꯤꯡꯒꯤ ꯂꯝꯗ ꯂꯣ ꯑꯦꯟ ꯑꯣꯔꯗꯔꯁꯦ ꯐꯖꯅ ꯉꯥꯛꯄꯒꯤ ꯇꯉꯥꯏ ꯐꯗꯕ ꯂꯩꯌꯦꯕ ꯍꯧꯖꯤꯛ ꯂꯣ ꯑꯦꯟ ꯑꯣꯔꯗꯔ ꯉꯥꯛꯇꯦ ꯂꯩꯇꯦ ꯍꯧꯖꯤक ꯑꯩ ꯍꯦꯛꯇ ꯐꯣꯡꯅ ꯍꯥꯏꯒꯦ ꯃꯅꯤꯄꯨꯔ ꯒꯃꯦꯟꯅ ꯆꯤꯡꯗ ꯂꯣ ꯑꯦꯟ ꯑꯣꯔꯗꯔ ꯉꯥꯛꯏꯅ ꯍꯥꯏꯕ ꯉꯝꯃꯒꯗꯤꯕꯀꯣ ꯑꯩ ꯃꯗꯨ ꯀꯩꯅꯣ ꯇꯧꯅ ꯍꯣꯡ ꯌꯥꯏꯑꯕ ꯂꯩꯇꯦ ꯑꯩꯈꯣꯏꯒꯤ ꯕꯨꯅꯤꯡꯗꯅꯤꯀꯣ ꯑꯦꯟ ꯑꯥꯏ ꯑꯦꯝꯒꯤ ꯀꯩꯅꯣ ꯕꯇꯥꯂꯤꯌꯟ ꯂꯩꯔꯤꯁꯦ ꯊꯥꯔ ꯊꯝꯃꯤꯅꯤꯀꯣ ꯑꯩꯈꯣꯏꯒꯤ ꯒꯦꯠꯀ ꯄꯥꯔ ꯂꯩꯔꯤꯅꯤꯀꯣ ꯑꯗꯣ ꯃꯅꯤꯄꯨꯔ ꯄꯨꯂꯤꯁꯁꯨ ꯈꯪꯉꯤ ꯑꯥꯔꯃꯤꯁꯨ ꯈꯪꯉꯤ ꯗꯦꯟ ꯒꯃꯦꯟꯁꯨ ꯈꯪꯉꯤ ꯑꯗꯣ ꯁꯣꯝꯗꯗꯤ ꯗꯤꯖꯤꯛꯅꯦꯇꯦꯠ ꯀꯦꯝ ꯂꯩꯇꯦ ꯍꯥꯏꯅꯤ ꯅꯣꯇꯦꯠ ꯀꯦꯝ ꯂꯩꯇꯦ ꯍꯥꯏꯅꯤ ꯑꯗꯨꯒ ꯑꯗꯨꯗ ꯃꯣꯏ ꯊꯕꯛ ꯃꯌꯥꯝ ꯑꯃ ꯇꯧꯏ ꯑꯣꯄꯔꯦꯠ ꯃꯌꯥꯝ ꯑꯃ ꯇꯧꯏ ꯑꯗꯨꯗꯒꯤ ꯁꯤꯅꯦꯕ ꯇꯧꯔꯤꯁꯦ ꯑꯗꯣ ꯈ꯭ꯋꯥꯏꯗꯒꯤ ꯂꯨꯔꯤꯗꯤ ꯉꯁꯥꯏꯒꯤ ꯑꯣꯅꯔꯦꯕꯜ ꯆꯤꯐ ꯃꯤꯅꯤꯁꯇꯔ ꯌꯥꯎꯕ ꯐꯪꯁꯟ ꯑꯃꯗ ꯂꯥꯛꯆꯕ ꯑꯗꯣ ꯑꯣꯅꯔꯦꯕꯜ ꯆꯤꯐ ꯃꯤꯅꯤꯁꯇꯔꯒꯤ ꯒꯃꯦꯟꯁꯤꯕꯨ ꯊꯥꯖꯖꯕ ꯃꯤ ꯑꯃ ꯑꯗꯨꯁꯨ ꯀꯔꯝꯕ ꯃꯤ ꯑꯩꯈꯣꯏꯒꯤ ꯆꯤꯡꯃꯤꯒ ꯇꯝꯃꯤꯒ ꯅꯨꯡꯁꯤꯅꯅ ꯆꯥꯟꯅꯅ ꯂꯩꯃꯤꯟꯅꯕꯗ ꯃꯔꯨꯑꯣꯏꯕ ꯊꯧꯗꯥꯡ ꯂꯧꯔꯤꯕ ꯃꯤꯁꯛ ꯑꯃꯕꯨ ꯃꯌꯥꯝꯒꯤ ꯄꯨꯂꯤꯁ ꯃꯌꯥꯝꯒꯤ ꯃꯃꯥꯡꯗꯒꯤ ꯑꯥꯔꯃꯤ ꯃꯌꯥꯝꯒꯤ ꯃꯃꯥꯡꯗꯒꯤ ꯁꯤ ꯑꯥꯔ ꯄꯤ ꯑꯦꯐꯀꯤ ꯃꯌꯥꯝꯒꯤ ꯃꯃꯥꯡꯗꯒꯤ ꯐꯥꯔꯒ ꯄꯨꯔꯒ ꯑꯁ꯭ꯋꯥꯏꯗ ꯄꯨꯊꯣꯛꯑꯒ ꯑꯗꯨ ꯒꯥꯔꯤꯗ ꯍꯥꯞꯄꯒ ꯍꯥꯠꯂꯦ ꯍꯥꯏꯕꯁꯤꯕꯨ ꯃꯅꯤꯄꯨꯔꯒꯤ ꯄꯨꯋꯥꯔꯤꯗ ꯂꯦꯡꯗꯅ ꯂꯩꯍꯧꯒꯗꯕ ꯅꯨꯃꯤꯠꯁꯤ ꯑꯣꯏꯔꯕꯅꯦꯕ ꯁꯦꯀꯨꯔꯤꯇꯤ ꯂꯥꯞꯁꯦꯁ ꯅꯠꯇꯦ ꯇꯣꯇꯦꯂꯤ ꯐꯦꯜ ꯑꯩꯅ ꯍꯥꯏꯖꯅꯤꯡꯉꯤꯀꯣ ꯂꯩꯉꯥꯛ ꯂꯩꯇꯕꯒ ꯆꯞ ꯃꯥꯟꯅꯩ ꯄ꯭ꯂꯥꯟ ꯇꯧꯕ ꯊꯧꯔꯝꯅꯦꯅ ꯑꯩꯈꯣꯏꯅ ꯑꯗꯨꯝ ꯍꯥꯏꯕ ꯌꯥꯏꯑꯕꯀꯣ ꯑꯗꯨꯅ ꯃꯁꯤ ꯆꯤꯡꯗ ꯂꯣ ꯑꯦꯟ ꯑꯣꯔꯗꯔ ꯉꯥꯛꯅꯅꯕꯒꯤꯗꯃꯛꯇ ꯑꯈꯟꯅꯕ ꯊꯧꯔꯥꯡ ꯑꯃ ꯇꯧꯗ ꯇꯥꯔꯒꯗꯤ ngasi innocent ayam na or nataga kana gumba lalawo kulai pa kangbu amanane moina miyam se puning ba mai kai da puni hoi gamen ke mayok ta wa ngangu ngangani ban tau gani election tau ba yaro hayu election tau roi adagidi tomba se handaki mikhal sida tharkada bani ko haiba se adam tharkini si possible lay aduna takpadi lo na gamen ta lehore order na naharon na pai gre innocent ayam na pai gre sigi porse manipur gamen na ai gamen se yam phaba gamen ne na haibigi mangda sintang hana khandabiu aduga singdana lo ama tamdana lo amagi chanabi ama lairib se matam sanga sanabi se masi akoidi BJP gi sahi manga gi lengak sida thugai birang badana ning bani adu thugai ba ngamde adum leihore na ismai thamjak